ꯁꯔꯤꯌꯠꯀꯤ ꯍꯨꯗꯨꯗꯇ ꯂꯩꯔꯒ ꯁꯦꯠꯅꯤꯡꯕ, ꯆꯥꯅꯤꯡꯕ, ꯊꯛꯅꯤꯡꯕꯁꯤꯡꯗꯣ ꯑꯗꯨꯝ ꯇꯧꯕꯒꯤ ꯏꯖꯥꯖꯠ ꯄꯤꯔꯝꯃꯦꯕ꯫ ꯑꯗꯨ ꯇꯧꯕꯇꯕꯨ ꯑꯩꯈꯣꯏꯒꯤ ꯆꯥꯅꯕ ꯊꯛꯅꯕ ꯌꯥꯝꯅ ꯃꯔꯥꯡ ꯀꯥꯏꯕ ꯃꯇꯝ ꯖꯃꯥꯅ ꯑꯣꯏꯈꯤꯗꯕꯅꯤꯅ, ꯑꯗꯨ ꯑꯔꯩꯕ ꯈꯔ ꯆꯥꯅꯔꯝꯕꯒꯤ ꯋꯥꯅꯤ, ꯑꯗꯨꯒ ꯊꯤꯡꯗꯤ ꯊꯤꯡꯈꯤꯗꯦꯕ꯫ ꯑꯗꯨꯒ ꯁꯦꯠꯄꯗ ꯑꯩꯈꯣꯏꯒꯤ ꯂꯩꯔꯤꯕ ꯁꯅꯥ ꯂꯨꯄꯥꯁꯤꯡ, ꯑꯩꯈꯣꯏ ꯆꯤꯟꯕꯗ ꯅꯨꯄꯤꯁꯤꯡꯁꯤꯅ ꯌꯥꯝꯅ ꯁꯅꯥ ꯆꯤꯟꯕ, ꯁꯅꯥ ꯌꯥꯟꯕ ꯌꯥꯝ ꯄꯥꯝꯃꯤꯗ꯫ ꯅꯕꯤ ꯑꯂꯩꯍꯤ ꯁꯂꯥꯇꯨ ꯋꯁꯁꯂꯥꯝꯁꯨ ꯑꯗꯨ ꯄꯥꯝꯃꯤ, ꯄꯥꯝꯃꯒꯁꯨ ꯑꯩꯈꯣꯏꯒꯤ ꯁꯅꯥ ꯑꯃꯁꯨꯡ ꯂꯨꯄꯥꯁꯤ ꯆꯤꯟꯕ ꯅꯠꯇ꯭ꯔꯒ ꯁꯤꯕꯁꯤ ꯌꯥꯝꯅ ꯄꯥꯝꯃꯝꯗꯦꯕ꯫ ꯃꯇꯝꯗꯨꯗ ꯑꯩꯈꯣꯏꯒꯤ ꯁꯥꯃꯨꯒꯤ ꯃꯌꯥꯁꯤꯅ ꯁꯥꯕ, ꯑꯩꯈꯣꯏꯒꯤ ꯆꯤꯟꯅꯉꯥꯏ ꯑꯣꯏꯒꯦꯔꯥ, ꯁꯤꯅꯉꯥꯏ ꯑꯣꯏꯒꯦꯔꯥ, ꯁꯤ ꯄꯥꯝꯃꯝꯃꯦꯕ ꯅꯕꯤ ꯑꯂꯩꯍꯤ ꯁꯂꯥꯇꯨ ꯋꯁꯁꯂꯥꯝ꯫ ꯁꯤꯁꯨ ꯁꯤꯍꯜꯂꯝꯃꯦꯕ, ꯆꯤꯟꯁꯨ ꯆꯤꯜꯍꯜꯂꯝꯃꯦꯕ꯫ ꯁꯤ ꯅꯕꯤꯒꯤ ꯑꯗꯨ ꯀꯔꯤꯒꯨꯝꯕ ꯂꯩꯃꯤꯟꯅꯔꯛꯏꯃꯤ, ꯅꯕꯤ ꯑꯂꯩꯍꯤ ꯁꯂꯥꯇꯨ ꯋꯁꯁꯂꯥꯝꯒ ꯑꯖꯋꯥꯖꯦ ꯃꯨꯇꯍꯔꯥꯠꯁꯤꯡꯁꯤꯒ ꯈꯤꯇꯪ ꯅꯨꯡꯉꯥꯏꯅꯗꯕ ꯋꯥ ꯌꯥꯎꯅꯔꯤꯃꯤ꯫ ꯑꯗꯨ ꯌꯥꯎꯔꯛꯄ ꯃꯇꯝꯗ ꯅꯕꯤ ꯇꯨꯃꯤꯟꯅ ꯂꯩꯊꯣꯛꯑꯦꯕ, ꯑꯌꯥꯝꯕꯅ ꯇꯨꯃꯤꯟꯅ ꯂꯩꯌꯦꯕ꯫ ꯑꯗꯨꯗ ꯈꯪꯕ ꯉꯝꯃꯦꯕ ꯅꯕꯤꯁꯤꯅ ꯁꯥꯎꯋꯦ꯫ ꯁꯍꯥꯕꯥꯏ ꯀꯦꯔꯥꯝꯁꯤꯡꯁꯤꯗ ꯅꯨꯡꯉꯥꯏꯇꯕ ꯎꯠꯄꯁꯤ ꯇꯨꯃꯤꯟꯅ ꯂꯩꯒꯅꯤ, ꯋꯥꯔꯤ ꯌꯥꯝꯅ ꯁꯥꯟꯅꯔꯣꯏ, ꯑꯗꯨꯗ ꯅꯨꯡꯉꯥꯏꯇꯕ ꯎꯠꯄꯅꯦꯕ꯫ ꯀꯩꯗꯧꯅꯨꯡꯗ ꯅꯕꯤ ꯑꯂꯩꯍꯤ ꯁꯂꯥꯇꯨ ꯁꯂꯥꯝꯅ ꯑꯖꯋꯥꯖꯦ ꯃꯨꯇꯍꯔꯥꯠꯁꯤꯡꯁꯤꯗ ꯑꯀꯟꯕ ꯂꯦꯍꯖꯦꯒꯤ ꯁꯥꯠꯇ ꯑꯀꯟꯕ ꯋꯥꯍꯩ ꯅꯣꯡꯃ ꯐꯥꯎꯕ ꯍꯥꯏꯔꯝꯗꯦ꯫ ꯍꯖꯔꯠ ꯑꯃꯥ ꯑꯥꯏꯁꯥ ꯁꯤꯗꯤꯀꯥ ꯔꯗꯤꯌꯜꯂꯥꯍꯨ ꯇꯥꯂꯥ ꯑꯟꯍꯥꯅ ꯍꯥꯏꯌꯦꯕ, ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯁꯤ ꯌꯨꯝꯁꯤꯗ ꯆꯪꯉꯛꯄ ꯃꯇꯝꯗꯅꯦ, ꯌꯥꯝꯅ ꯈꯟꯗꯥ ꯄꯦꯁꯥꯅꯤꯒꯤ ꯁꯥꯠꯇ, ꯌꯥꯝꯅ ꯍꯔꯥꯎ ꯇꯌꯥꯝꯅ ꯃꯣꯃꯣꯟ ꯃꯤꯅꯣꯛ ꯇꯧꯔꯒ ꯆꯪꯉꯛꯑꯝꯃꯦꯕ꯫ ꯑꯩꯈꯣꯏ ꯈꯔ ꯂꯩꯌꯦꯕ, ꯑꯩꯈꯣꯏꯒꯤ ꯏꯃꯨꯡ ꯃꯅꯨꯡꯁꯤꯡꯁꯦ ꯌꯨꯝꯁꯤꯗ ꯍꯦꯛ ꯌꯧꯈ꯭ꯔꯒꯅ ꯀꯔꯤ ꯃꯥꯒꯤ ꯃꯃꯥꯏꯁꯦ ꯑꯣꯟꯊꯣꯔꯛꯑꯅꯤ, ꯄꯨꯔꯥ ꯁꯨꯛꯀꯠꯂꯒ ꯄꯩꯈꯠꯂꯒ, ꯄꯨꯔꯥ ꯑꯩꯈꯣꯏꯒꯤ ꯀꯩꯁꯤꯅ ꯁꯥꯁꯤ ꯂꯒꯝꯗꯥꯏꯗ ꯑꯩꯈꯣꯏꯒꯤ ꯆꯣꯡꯊꯣꯔꯛꯄ ꯃꯑꯣꯡꯗꯣ, ꯑꯗꯨꯒꯤ ꯃꯑꯣꯡꯗꯅꯦꯕ꯫ ꯁꯤ ꯑꯜꯂꯥꯍꯒꯤ ꯃꯥꯏꯀꯩꯒꯤ ꯂꯥꯅꯠꯅꯦꯕ꯫ ꯑꯗꯨꯒ ꯌꯨꯝꯗꯒꯤ ꯃꯄꯥꯟ ꯊꯣꯛꯂꯛꯄ ꯃꯇꯝꯗ ꯏꯃꯨꯡ ꯃꯅꯨꯡꯒꯤ ꯃꯄꯥꯟꯗ ꯑꯩꯒꯤ ꯏꯃꯥꯟꯅꯕꯁꯤꯡꯁꯤꯒ ꯂꯣꯏꯅꯕ ꯃꯇꯝꯗ ꯌꯥꯝꯅ ꯈꯟꯗꯥ ꯄꯦꯁꯥꯅꯤꯒꯤ ꯁꯥꯠꯇ, ꯌꯨꯝꯗꯅ ꯌꯥꯝꯅ ꯁꯥꯎꯔꯒ, ꯁꯤ ꯐꯠꯇꯕ ꯄꯣꯠꯁꯛꯅꯦꯕ꯫ ꯌꯨꯝꯗꯨꯗꯁꯨ ꯌꯥꯝꯅ ꯅꯨꯡꯁꯤ ꯆꯥꯟꯅꯅ ꯇꯧꯕꯤꯌꯨ꯫ ꯑꯩꯒꯤ ꯀꯩꯔꯣꯏ ꯂꯩꯀꯥꯏ, ꯑꯩ ꯏꯃꯥꯟꯅꯕꯁꯤꯡꯗꯨꯗꯁꯨ ꯌꯥꯝꯅ ꯅꯨꯡꯁꯤ ꯆꯥꯟꯅꯅ ꯂꯝꯆꯠ ꯁꯥꯖꯠ ꯐꯖꯅ ꯇꯧꯕꯤꯌꯨ ꯍꯥꯏꯕꯗꯨꯅꯦꯕ꯫ ꯁꯤꯒꯤ ꯃꯔꯛꯇ ꯁꯥꯎꯅꯗꯕ ꯅꯠꯇꯦ, ꯃꯣꯍꯇꯔꯝ ꯚꯥꯏꯌꯣ꯫ ꯅꯕꯤ ꯑꯂꯩꯍꯤ ꯁꯂꯥꯇꯨ ꯁꯂꯥꯝꯁꯤꯒꯁꯨ ꯃꯔꯛꯇ ꯑꯟꯕꯟ ꯑꯣꯏꯕ ꯌꯥꯎꯅꯔꯤꯃꯦꯕ꯫ ꯁꯤꯗ ꯍꯗꯤꯁ ꯑꯃꯒꯤ ꯃꯇꯨꯡ ꯏꯟꯅ ꯅꯕꯤꯅ ꯇꯂꯥꯛꯁꯨ ꯄꯤꯌꯦꯕ, ꯑꯗꯨꯒ ꯇꯧꯕꯇꯕꯨ ꯇꯂꯥꯛ ꯄꯤꯔ ꯃꯇꯨꯡꯗ ꯔꯨꯖꯨꯁꯨ ꯑꯃꯨꯛꯀ ꯇꯧꯈꯤꯑꯕ꯫ ꯅꯕꯤ ꯁꯜꯂꯜꯂꯥꯍꯨ ꯑꯂꯩꯍꯤ ꯋꯁꯜꯂꯝꯁꯤꯅ ꯏꯂꯥꯁꯨ ꯇꯧꯔꯝꯃꯦꯕ꯫ ꯏꯂꯥ ꯍꯥꯏꯕꯗꯤ ꯑꯩꯈꯣꯏ ꯁꯥꯎꯅꯔꯛꯄ ꯃꯇꯝꯗ, ꯍꯦꯛ ꯅꯨꯡꯉꯥꯏꯅꯗꯕ ꯃꯇꯝꯗ ꯇꯂꯥꯛ ꯄꯤꯗꯕꯤꯗ ꯑꯖꯋꯥꯖꯦ ꯃꯨꯇꯍꯔꯥꯠꯁꯤꯡꯁꯤꯒꯤ ꯇꯥꯂꯨꯀꯥꯠꯁꯤ, ꯁꯤꯒꯤꯁꯤ ꯈꯤꯇꯪ ꯀꯨꯏꯅ ꯇꯣꯉꯥꯟꯅ ꯇꯂꯥꯛ ꯄꯤꯗꯕꯤꯗ ꯃꯇꯝ ꯈꯔ ꯇꯣꯉꯥꯟ ꯇꯣꯉꯥꯟꯅ ꯂꯩꯕꯗꯨꯅꯦꯕ ꯏꯂꯥ ꯍꯥꯏꯔꯤꯁꯦ꯫ ꯁꯤꯒꯤꯁꯨ ꯇꯧꯔꯝꯃꯦꯕ꯫ ꯑꯗꯣ ꯌꯦꯡꯉꯣ, ꯑꯜꯂꯥꯍꯅ ꯇꯂꯥꯛ ꯊꯥꯔꯛꯏꯁꯤꯁꯨ ꯁꯨꯛꯌꯥ ꯌꯥꯅꯗ꯭ꯔꯦ ꯍꯥꯏꯔꯕ ꯃꯇꯨꯡꯗꯨꯗ ꯇꯂꯥꯛꯀꯤ ꯑꯃꯜꯁꯤ ꯄꯥꯡꯊꯣꯛ ꯍꯥꯏꯕꯅꯦꯕ꯫ ꯖꯥꯏꯁ ꯎꯃꯨꯔ ꯃꯌꯥꯝꯁꯤꯡꯁꯤꯗ, ꯖꯥꯏꯁꯀꯤ ꯑꯍꯀꯥꯝ ꯃꯌꯥꯝꯁꯤꯡꯁꯤꯗ ꯈ꯭ꯋꯥꯏꯗꯒꯤ ꯐꯠꯇꯕ, ꯑꯜꯂꯥꯍꯅ ꯌꯥꯅꯤꯡꯗꯕ ꯖꯥꯏꯁ ꯎꯃꯨꯔꯁꯤ ꯀꯔꯝꯕ? ꯇꯂꯥꯛ ꯍꯥꯏꯔꯤꯁꯤꯅꯦꯕ꯫ ꯑꯗꯣ ꯑꯩꯈꯣꯏꯅ ꯄꯤꯔꯤꯕ ꯇꯂꯥꯛꯁꯤꯒ ꯖꯣ ꯅꯕꯤ ꯑꯂꯩꯍꯤ ꯁꯂꯥꯇꯨ ꯋꯁꯂꯥꯝꯅ ꯑꯜꯂꯥꯍꯒꯤ ꯑꯍꯀꯥꯝꯒꯤ ꯃꯇꯨꯡ ꯏꯟꯅ ꯍꯥꯏꯔꯛꯏꯁꯤꯒꯗꯤ ꯖꯃꯤꯟ ꯑꯁꯃꯥꯟ ꯑꯃꯒ ꯈꯦꯠꯅꯩꯌꯦꯕ꯫ ꯇꯂꯥꯛ ꯄꯤꯈꯤꯕꯒꯤ ꯇꯔꯤꯀꯥꯗꯤ ꯇꯁꯦꯡꯅꯃꯛꯀꯤ ꯑꯣꯏꯅ ꯇꯂꯥꯛꯁꯤꯅ ꯍꯦꯛ ꯄꯤꯔꯒꯦꯅ ꯈꯜꯂꯦ, ꯑꯗꯨ ꯑꯣꯏꯇꯥꯔꯒꯗꯤ ꯃꯍꯥꯛꯀꯤ ꯅꯨꯄꯤꯁꯤꯅ ꯃꯈꯣꯏꯒꯤ ꯄꯦꯔꯦꯠꯀꯤ ꯃꯇꯝꯁꯦ ꯍꯦꯛ ꯂꯣꯏꯊꯔꯛꯄꯒꯤꯁꯦ, ꯅꯨꯃꯤꯠ 7ꯅꯤ ꯑꯣꯏꯒꯦꯔꯥ, ꯅꯨꯃꯤꯠ 5ꯅꯤ ꯑꯣꯏꯒꯦꯔꯥ, ꯃꯣꯏꯒꯤ ꯄꯦꯔꯦꯠꯁꯦ ꯍꯦꯛ ꯂꯣꯏꯊꯔꯛꯄ ꯃꯇꯝꯗ ꯅꯨꯄꯤꯗꯁꯨ ꯍꯦꯛ ꯅꯨꯄꯥꯗꯁꯨ ꯑꯄꯥꯝꯕ ꯑꯃ ꯄꯣꯛꯅꯩꯌꯦꯕ꯫ ꯑꯗꯨꯒꯤ ꯃꯇꯝꯗꯨꯗ ꯃꯥꯒꯤ ꯅꯨꯄꯤꯁꯤꯒꯤ ꯃꯅꯥꯛꯇ ꯆꯪꯗ꯭ꯔꯤꯉꯩ, ꯁꯣꯍꯕꯠ ꯇꯧꯗ꯭ꯔꯤꯉꯩ ꯃꯃꯥꯡ ꯃꯃꯥꯡꯁꯤꯗ ꯇꯂꯥꯛ ꯑꯃ ꯄꯤꯌꯨ ꯍꯥꯏꯔꯤꯃꯦꯕ꯫ ꯑꯗꯨ ꯀꯔꯤꯒꯤ ꯃꯔꯝꯒꯤ? ꯑꯩ ꯇꯁꯦꯡꯅꯃꯛꯀꯤ ꯃꯍꯥꯛꯀꯤ ꯑꯄꯥꯝꯕꯒꯤ ꯃꯇꯨꯡ ꯏꯟꯅ ꯅꯠꯇꯦ, ꯑꯩꯈꯣꯏꯅꯤ ꯑꯟꯕꯟ ꯑꯣꯏꯔꯦ, ꯌꯥꯗꯕ ꯈꯛꯀꯤ ꯈꯜꯂꯒ ꯑꯩ ꯇꯂꯥꯛ ꯄꯤꯖꯕꯅꯤ ꯍꯥꯏꯕꯗꯨ ꯑꯩꯒꯤ ꯏꯁꯥꯒꯤ ꯊꯕꯛꯁꯤꯅꯁꯨ, ꯋꯥꯍꯩꯁꯤꯅꯁꯨ ꯁꯥꯈꯤ ꯑꯣꯏꯍꯜꯂꯣ ꯍꯥꯏꯕꯅꯦꯕ ꯑꯜꯂꯥꯍꯅ ꯍꯥꯏꯔꯤꯁꯦ꯫ ꯑꯗꯨꯗ ꯇꯂꯥꯛ ꯑꯃ ꯄꯤꯔꯦꯗꯅ, ꯑꯗꯨꯒꯤ ꯃꯇꯨꯡ ꯑꯗꯨꯗ ꯕꯤꯁꯇꯔꯁꯤ, ꯐꯃꯨꯡꯁꯤ ꯇꯣꯉꯥꯟ ꯇꯣꯉꯥꯟꯅ ꯂꯩꯌꯨ ꯍꯥꯏꯔꯤꯃꯦꯕ꯫ ꯊꯥ ꯑꯃ ꯗꯥꯏꯔꯦꯛ, ꯇꯂꯥꯛ ꯑꯃ ꯄꯤꯔ ꯃꯇꯨꯡꯗ ꯊꯥ ꯑꯃ ꯗꯥꯏꯔꯦꯛ ꯂꯩꯌꯨ ꯍꯥꯏꯔꯤꯃꯦꯕ꯫ ꯊꯥꯁꯤꯒꯤ ꯃꯅꯨꯡꯗ ꯇꯣꯉꯥꯟ ꯇꯣꯉꯥꯟ ꯇꯥꯅꯔꯛꯑꯕꯅꯤꯅ ꯑꯃꯒꯤ ꯑꯃꯒꯤ ꯑꯋꯥꯠ ꯑꯄꯥ ꯃꯌꯥꯝꯁꯤꯡꯗꯨꯗ ꯑꯦꯍꯁꯥꯁ ꯂꯥꯛꯅꯔꯒ ꯃꯈꯣꯏꯅꯤ ꯖꯣ ꯌꯥꯁꯤꯟꯅꯈꯤꯅꯉꯥꯏꯒꯤ ꯑꯦꯛ ꯇꯔꯇꯤꯞꯅꯦꯕ꯫ ꯑꯗꯨꯗꯁꯨ ꯌꯥꯕ ꯉꯝꯗ꯭ꯔꯦꯅ ꯑꯗꯨ ꯑꯣꯏꯇꯥꯔꯒꯗꯤ ꯃꯊꯪꯒꯤ ꯊꯥꯗꯨꯗꯁꯨ ꯑꯃꯨꯛꯀ ꯇꯂꯥꯛ ꯑꯃ ꯄꯤꯌꯨ ꯍꯥꯏꯔꯤꯃꯦꯕ꯫ ꯃꯊꯪꯒꯤ ꯊꯥꯗꯨꯗꯁꯨ ꯑꯃꯨꯛꯀ ꯇꯂꯥꯛ ꯑꯃ ꯄꯤꯌꯨ ꯍꯥꯏꯔꯤꯃꯦꯕ꯫ ꯇꯂꯥꯛ ꯑꯍꯨꯝ ꯄꯤꯌꯨ ꯁꯤꯅꯦꯕ ꯄꯤꯕꯒꯤ ꯇꯔꯤꯀꯥꯁꯦ꯫ ꯑꯗꯣ ꯑꯍꯥꯟꯕꯒꯤ ꯇꯂꯥꯛꯁꯤꯗꯗꯤ ꯔꯨꯖꯨ ꯇꯧꯕꯒꯤ ꯑꯦꯛ ꯏꯖꯥꯖꯠꯅꯤ꯫ ꯑꯗꯣ ꯑꯩꯈꯣꯏꯅ ꯄꯤꯔꯤꯕ ꯇꯂꯥꯛ ꯈꯨꯄꯤꯁꯤꯗꯤ ꯑꯜꯂꯥꯍꯅ ꯍꯦꯐꯥꯖꯠ ꯇꯧꯕꯤꯕ ꯑꯣꯏꯁꯅꯨ꯫ ꯇꯁꯦꯡꯅꯃꯛꯀꯤ ꯑꯩꯈꯣꯏ ꯗꯤꯟ ꯑꯃꯁꯨꯡ ꯁꯔꯤꯌꯠꯁꯦ ꯑꯁꯨꯛ ꯌꯥꯝꯅ ꯐꯖꯅ ꯑꯩꯈꯣꯏꯗ ꯇꯥꯛꯄꯤꯔꯝꯃꯕ, ꯊꯝꯕꯤꯔꯝꯃꯕꯁꯤꯗ ꯑꯩꯈꯣꯏ ꯇꯁꯦꯡꯅꯃꯛꯀꯤ ꯁꯤꯗ ꯑꯃꯨꯛꯀ ꯍꯥꯏꯔꯤꯃꯦꯕ, ꯑꯜꯂꯥꯍ ꯇꯥꯂꯥꯅ ꯖꯣ ꯗꯤꯟꯒꯤ ꯎꯃꯨꯔ, ꯗꯤꯟꯁꯤꯗ ꯖꯣ ꯅꯈꯣꯏꯒꯤ ꯂꯥꯛꯀꯗꯧꯔꯤꯕ ꯐꯠꯇꯕ, ꯑꯋꯥꯕ, ꯑꯅꯥꯕ, ꯑꯌꯦꯛꯄ ꯀꯌꯥꯁꯤꯡꯁꯤꯒꯤ ꯖꯣ ꯍꯜ ꯑꯃꯁꯨꯡ ꯁꯣꯂꯨꯁꯟꯁꯤ ꯁꯤꯒꯤ ꯃꯍꯥꯛꯀꯤ ꯗꯤꯟ ꯃꯨꯕꯥꯔꯛꯁꯤꯗ ꯊꯝꯕꯤ ꯍꯥꯏꯔꯤꯃꯦꯕ꯫ ꯑꯗꯨꯅ ꯑꯩꯈꯣꯏꯗ ꯑꯋꯥꯕ ꯂꯥꯛꯏꯕ, ꯅꯨꯡꯉꯥꯏꯇꯕ ꯂꯥꯛꯏꯕ, ꯑꯅꯥꯕ ꯀꯌꯥ ꯊꯨꯡꯉꯛꯏꯕ ꯃꯌꯥꯝꯁꯤꯡꯁꯦ ꯑꯩꯈꯣꯏꯅ ꯗꯤꯟꯁꯤꯕꯨ ꯇꯣꯉꯥꯟꯅ ꯇꯨꯡꯑꯣꯏꯅꯔꯒ ꯊꯝꯕꯩꯅꯦꯕ, ꯗꯤꯟꯁꯤꯗꯒꯤ ꯂꯥꯞꯅ ꯆꯠꯈꯤꯕꯒꯤꯅꯦꯕ꯫ ꯑꯗꯨꯅ ꯗꯔꯀꯥꯔꯁꯤ ꯀꯔꯤꯅꯣ ꯍꯥꯏꯀꯥꯟꯗ, ꯑꯃꯨꯛ ꯍꯜꯂꯒ ꯑꯩꯈꯣꯏ ꯗꯤꯟꯁꯤꯗ ꯅꯩꯅꯕ ꯃꯊꯧ ꯇꯥꯏ꯫ ꯗꯤꯟꯁꯤꯗ ꯄꯨꯔꯥ ꯄꯨꯔꯥ ꯑꯩꯈꯣꯏ ꯗꯥꯈꯤꯜ ꯑꯣꯏꯔꯛꯑꯒ ꯑꯩꯈꯣꯏ ꯀꯥꯟꯅꯕꯗꯨ ꯂꯧꯅꯁꯤ꯫ ꯑꯥꯈꯤꯔꯠꯀꯤꯁꯨ ꯀꯥꯟꯅꯕ ꯑꯜꯂꯥꯍ ꯇꯥꯂꯥꯅ ꯑꯩꯈꯣꯏꯗ ꯄꯤꯕꯤꯕ ꯑꯣꯏꯁꯅꯨ, ꯑꯗꯨꯒ ꯗꯨꯅꯤꯌꯥꯒꯤ ꯑꯦꯇꯕꯥꯔꯗꯁꯨ ꯖꯣ ꯄꯨꯔꯦ ꯄꯨꯔꯦ ꯅꯕꯤꯒꯤ ꯇꯔꯤꯀꯥꯗ ꯑꯩꯈꯣꯏ ꯄꯨꯟꯁꯤ ꯂꯦꯟꯕꯒꯤ ꯇꯧꯐꯤꯛ ꯄꯤꯅꯕꯤꯕ ꯑꯣꯏꯁꯅꯨ꯫